بسم الله الرحمن الرحيم. میرے محترم بھائیو، بزرگو اور دوستو، اللہ تبارک و تعالیٰ کی احسان کرم نی کہ اللہ تبارک و تعالیٰ نا ہر زمانہ ꯈꯨꯗꯤꯡꯃꯛꯇ ꯃꯍꯥꯛꯀꯤ ꯋꯥꯂꯤ ꯊꯥꯕꯤ꯫ ꯑꯁꯨꯝꯅ ꯗꯦꯍꯂꯤꯗꯁꯨ ꯑꯁꯨꯛ ꯌꯥꯝꯅ ꯃꯇꯤꯛ ꯃꯒꯨꯟ ꯂꯩꯕ ꯌꯥꯝꯅ ꯆꯥꯎꯕ ꯅꯤꯡꯊꯧ ꯑꯃ ꯂꯩꯔꯝꯃꯤ꯫ ꯍꯥꯏꯔꯤꯕ ꯅꯤꯡꯊꯧ ꯑꯗꯨꯒꯤ ꯃꯃꯤꯡ ꯁꯥꯍ ꯖꯍꯥꯟ ꯀꯧꯏ꯫ ꯃꯍꯥꯛꯅ ꯃꯃꯪꯗ ꯑꯜꯂꯥꯍꯒꯤ ꯑꯥꯔꯁꯇ ꯃꯁꯖꯤꯗ ꯑꯃ ꯎꯔꯝꯃꯤ꯫ ꯃꯍꯥꯛꯅ ꯎꯔꯤꯕ ꯃꯁꯖꯤꯗ ꯑꯗꯨ, ꯃꯍꯥꯛꯅ ꯑꯜꯂꯥꯍꯒꯤ ꯑꯥꯔꯁꯇ ꯎꯔꯤꯕ ꯃꯁꯖꯤꯗ ꯑꯗꯨ ꯁꯥꯒꯦ ꯍꯥꯏꯅ ꯈꯜꯂꯝꯃꯤ꯫ ꯍꯥꯏꯔꯤꯕ ꯃꯁꯖꯤꯗ ꯑꯗꯨ ꯁꯥꯅꯅꯕꯒꯤꯗꯃꯛꯇ ꯃꯍꯥꯛꯅ ꯍꯨꯀꯨꯝ ꯇꯧꯔꯝꯃꯤ, ꯑꯦꯂꯥꯟ ꯇꯧꯔꯝꯃꯤ ꯀꯦ ꯑꯩꯅ ꯑꯜꯂꯥꯍꯒꯤ ꯑꯥꯔꯁꯇ ꯃꯁꯖꯤꯗ ꯑꯃ ꯎꯏ, ꯍꯥꯏꯔꯤꯕ ꯃꯁꯖꯤꯗ ꯑꯗꯨ ꯁꯥꯒꯗꯕꯅꯤ ꯍꯥꯏꯅ ꯏꯟꯖꯤꯅꯤꯌꯥꯔ ꯀꯌꯥ ꯀꯧꯁꯤꯜꯂꯝꯃꯤ꯫ ꯍꯥꯏꯔꯤꯕ ꯏꯟꯖꯤꯅꯤꯌꯥꯔ ꯀꯌꯥ ꯀꯧꯁꯤꯜꯂꯒ ꯏꯟꯖꯤꯅꯤꯌꯥꯔꯁꯤꯡꯗ ꯍꯥꯏꯔꯝꯃꯤ ꯀꯦ ꯑꯩꯅ ꯑꯜꯂꯥꯍꯒꯤ ꯑꯥꯔꯁꯇ ꯎꯔꯤꯕ ꯃꯁꯖꯤꯗ ꯑꯗꯨ ꯁꯥꯕ ꯄꯥꯝꯃꯤ, ꯁꯥꯒꯗꯕꯅꯤ ꯍꯥꯏꯅ ꯅꯈꯣꯏꯅ ꯃꯗꯨꯒꯤ ꯅꯛꯁꯥ, ꯅꯈꯣꯏꯅ ꯃꯗꯨꯒꯤ ꯃꯑꯣꯡ ꯃꯇꯧ, ꯁꯨꯔꯠ, ꯐꯣꯇꯣ ꯑꯃꯗꯤ ꯅꯛꯁꯥ ꯁꯦꯝꯒꯗꯕꯅꯤ ꯍꯥꯏꯅ꯫ ꯃꯍꯥꯛꯅ ꯃꯪꯕ ꯑꯃꯁꯨꯡ ꯃꯍꯥꯛ ꯃꯗꯨꯒꯤ ꯃꯑꯣꯡ ꯃꯇꯧ, ꯁꯀꯜ ꯁꯨꯔꯠꯅ ꯏꯟꯖꯤꯅꯤꯌꯥꯔꯁꯤꯡ ꯑꯗꯨꯅ ꯁꯦꯝꯕ ꯍꯥꯏꯕꯁꯤ ꯀꯃꯥꯏꯅ ꯑꯣꯏꯊꯣꯛꯀꯅꯤ? ꯑꯗꯨꯅ ꯏꯟꯖꯤꯅꯤꯌꯥꯔꯁꯤꯡ ꯑꯗꯨꯅ ꯃꯥꯅ ꯃꯥꯅ ꯈꯪꯖꯕꯤ, ꯃꯥꯅ ꯃꯥꯅ ꯍꯩꯖꯕꯤ ꯑꯃꯁꯨꯡ ꯉꯝꯖꯕꯤ, ꯌꯦꯛꯆꯕ ꯉꯝꯖꯕꯤ ꯍꯥꯏꯕ ꯑꯗꯨꯒꯨꯝꯂꯕ ꯅꯛꯁꯥ ꯑꯗꯨ ꯂꯣꯏꯅꯃꯛ ꯎꯠꯂꯝꯃꯤ꯫ ꯁꯥꯍ ꯖꯍꯥꯟ ꯅꯤꯡꯊꯧ ꯑꯗꯨꯅ ꯀꯩꯗꯧꯔꯝꯃꯤ? ꯔꯤꯖꯦꯛ ꯇꯧꯔꯝꯃꯤ꯫ "ꯃꯁꯤ ꯅꯠꯇꯦ, ꯃꯁꯤ ꯅꯠꯇꯦ, ꯑꯩꯅ ꯑꯜꯂꯥꯍꯒꯤ ꯑꯥꯔꯁꯇ ꯎꯔꯤꯕ ꯃꯁꯖꯤꯗ ꯑꯗꯨ" ꯍꯥꯏꯅ ꯔꯤꯖꯦꯛ ꯇꯧꯔꯝꯃꯤ꯫ ꯑꯁꯨꯝꯅ ꯏꯟꯖꯤꯅꯤꯌꯥꯔ ꯀꯌꯥ ꯑꯋꯥꯕ ꯆꯥꯅꯔꯝꯃꯤ꯫ ꯏꯟꯖꯤꯅꯤꯌꯥꯔ ꯑꯃ ꯈꯪꯍꯧꯗꯅ ꯆꯥꯟꯗꯤ ꯆꯧꯛꯇ ꯊꯣꯛꯂꯛꯑꯝꯃꯤ꯫ ꯍꯥꯏꯔꯤꯕ ꯆꯥꯟꯗꯤ ꯆꯧꯛꯇ ꯕꯥꯕꯥ ꯐꯀꯤꯔ ꯑꯃ ꯐꯝꯃꯝꯃꯤ꯫ ꯍꯥꯏꯔꯤꯕ ꯆꯥꯟꯗꯤ ꯆꯧꯛꯇ ꯕꯥꯕꯥ ꯐꯀꯤꯔ ꯑꯗꯨꯅ ꯏꯟꯖꯤꯅꯤꯌꯥꯔ ꯑꯗꯨꯗ ꯍꯪꯉꯤ꯫ ꯏꯟꯖꯤꯅꯤꯌꯥꯔ ꯑꯗꯨꯁꯨ ꯍꯥꯏꯔꯤꯕ ꯐꯀꯤꯔ ꯑꯗꯨꯒꯤ ꯃꯨꯔꯤꯗꯅꯤ꯫ "ꯑꯦ ꯏꯟꯖꯤꯅꯤꯌꯥꯔ, ꯅꯍꯥꯛ ꯑꯋꯥꯕ ꯆꯥꯔꯤꯕ ꯑꯗꯨ ꯀꯔꯤꯅꯣ?" ꯏꯟꯖꯤꯅꯤꯌꯥꯔ ꯑꯗꯨꯅ ꯈꯨꯝꯂꯝꯃꯤ, "ꯕꯥꯕꯥ, ꯀꯔꯤꯒꯤ ꯑꯋꯥꯕ ꯆꯥꯗꯅꯒꯦ? ꯁꯥꯍ ꯖꯍꯥꯟ ꯅꯤꯡꯊꯧꯅ ꯃꯍꯥꯛꯅ ꯑꯜꯂꯥꯍꯒꯤ ꯑꯥꯔꯁꯇ ꯑꯗꯨꯒꯨꯝꯂꯕ ꯃꯁꯖꯤꯗ ꯑꯃ ꯎꯏ ꯍꯥꯏ꯫ ꯍꯥꯏꯔꯤꯕ ꯃꯁꯖꯤꯗ ꯑꯗꯨꯒꯤ ꯅꯛꯁꯥ, ꯃꯑꯣꯡ ꯃꯇꯧ, ꯁꯀꯜ ꯁꯨꯔꯠ ꯑꯩꯈꯣꯏꯗ ꯌꯦꯛꯎ ꯄꯤꯌꯨ ꯑꯃꯁꯨꯡ ꯃꯗꯨꯒꯤ ꯕꯨꯅꯤꯌꯥꯗ ꯇꯧꯒꯗꯕꯅꯤ" ꯍꯥꯏꯅ ꯍꯥꯏꯔꯝꯃꯤ꯫ ꯑꯩꯈꯣꯏꯅ ꯑꯉꯝꯖꯕꯤ, ꯑꯩꯈꯣꯏꯅ ꯍꯩꯖꯕꯤ, ꯑꯩꯈꯣꯏꯅ ꯈꯪꯖꯕꯤ ꯈꯨꯗꯤꯡꯃꯛ ꯃꯍꯥꯛꯉꯣꯟꯗ ꯌꯦꯛꯑꯒ ꯎꯠꯂꯒ ꯇꯥꯛꯑꯝꯃꯤ, ꯑꯗꯨꯕꯨ ꯃꯍꯥꯛꯅ ꯔꯤꯖꯦꯛ ꯇꯧꯔꯝꯃꯤ꯫ ꯋꯥꯂꯤ ꯑꯗꯨꯅ, ꯍꯥꯏꯔꯤꯕ ꯐꯀꯤꯔ, ꯕꯥꯕꯥ ꯐꯀꯤꯔ ꯑꯗꯨꯅ ꯍꯥꯏꯔꯝꯃꯤ, ꯃꯍꯥꯛꯅ ꯑꯜꯂꯥꯍꯒꯤ ꯑꯥꯔꯁꯇ ꯎꯔꯤꯕ ꯃꯁꯖꯤꯗ ꯑꯗꯨ, ꯃꯑꯣꯡ ꯃꯇꯧ ꯑꯗꯨ ꯑꯩ ꯈꯪꯉꯤ, ꯇꯥꯛꯀꯦ ꯍꯧꯖꯤꯛ꯫ ꯍꯥꯏꯔꯤꯕ ꯐꯀꯤꯔ ꯑꯗꯨꯒꯤ ꯐꯀꯤꯔ ꯑꯗꯨꯅ ꯏꯜꯂꯤꯕ ꯐꯤ ꯑꯗꯨ ꯍꯥꯏꯔꯤꯕ ꯏꯟꯖꯤꯅꯤꯌꯥꯔ ꯑꯗꯨꯗ ꯀꯨꯞꯁꯜꯂꯝꯃꯤ꯫ ꯏꯟꯖꯤꯅꯤꯌꯥꯔ ꯑꯗꯨꯗ ꯀꯨꯞꯁꯟꯈꯤꯕ ꯃꯇꯝꯗ, ꯏꯟꯖꯤꯅꯤꯌꯥꯔ ꯑꯗꯨꯅ ꯑꯜꯂꯥꯍꯒꯤ ꯑꯔꯁꯇ ꯂꯩꯔꯤꯕ ꯃꯁꯖꯤꯗ, ꯍꯥꯏꯕꯗꯤ ꯁꯥꯍ ꯖꯍꯥꯟꯅ ꯑꯜꯂꯥꯍꯒꯤ ꯑꯔꯁꯇ ꯎꯔꯤꯕ ꯃꯁꯖꯤꯗ ꯑꯗꯣ ꯏꯟꯖꯤꯅꯤꯌꯥꯔ ꯑꯗꯨꯅꯁꯨ ꯎꯔꯝꯃꯤ꯫ ꯃꯍꯥꯛꯅ ꯎꯔꯤꯉꯩ ꯃꯇꯝꯗ ꯃꯍꯥꯛꯅ ꯌꯦꯛꯊꯣꯛꯑꯝꯃꯤ ꯑꯃꯁꯨꯡ ꯃꯑꯣꯡ ꯃꯇꯧ ꯑꯗꯨ ꯈꯪꯗꯣꯛꯑꯝꯃꯤ꯫ ꯑꯁꯨꯝꯅ ꯐꯤ ꯑꯗꯨ ꯍꯥꯏꯗꯣꯛꯄ ꯃꯇꯝꯗ ꯏꯟꯖꯤꯅꯤꯌꯥꯔ ꯑꯗꯨꯅ ꯍꯥꯏ, "ꯕꯥꯕꯥ, ꯑꯩ ꯀꯗꯥꯏꯗ ꯂꯩꯔꯨꯔꯕꯅꯣ?" ꯐꯀꯤꯔ ꯑꯗꯨꯅ ꯍꯥꯏ, "ꯅꯍꯥꯛ ꯑꯗꯨ ꯍꯪꯒꯅꯨ, ꯆꯠꯂꯣ꯫ ꯁꯥꯍ ꯖꯍꯥꯟꯗ ꯍꯧꯖꯤꯛ ꯅꯍꯥꯛꯅ ꯎꯔꯤꯕ ꯃꯁꯖꯤꯗ, ꯅꯍꯥꯛꯅ ꯌꯦꯛꯂꯤꯕ ꯃꯑꯣꯡ ꯃꯇꯧ ꯑꯁꯤ ꯃꯁꯤꯔꯥ ꯍꯥꯏꯅ ꯍꯪꯉꯨꯆꯣ, ꯆꯠꯂꯣ" ꯍꯥꯏꯅ꯫ ꯇꯥꯟꯖꯥ ꯑꯗꯨꯗ ꯏꯟꯖꯤꯅꯤꯌꯥꯔ ꯑꯗꯨ ꯁꯥꯍ ꯖꯍꯥꯟ ꯅꯤꯡꯊꯧꯒꯤ ꯃꯅꯥꯛꯇ ꯂꯥꯛꯑꯝꯃꯤ꯫ ꯍꯥꯏꯔꯤꯕ ꯅꯤꯡꯊꯧ ꯑꯗꯨꯅ ꯏꯟꯖꯤꯅꯤꯌꯥꯔ ꯑꯗꯨꯅ ꯎꯠꯂꯤꯕ ꯃꯑꯣꯡ ꯃꯇꯧ, ꯅꯛꯁꯥ, ꯁꯀꯜ ꯁꯨꯔꯠ, ꯍꯧꯖꯤꯛ ꯌꯦꯛꯑꯒ ꯄꯨꯔꯛꯏꯕ ꯑꯗꯨ ꯎꯠꯂꯝꯃꯤ꯫ ꯁꯥꯍ ꯖꯍꯥꯟꯅ, "ꯃꯥꯅꯤ, ꯃꯁꯤꯃꯛꯅꯤ ꯑꯩꯅ ꯑꯜꯂꯥꯍꯒꯤ ꯑꯔꯁꯇ ꯎꯔꯤꯕ, ꯑꯩꯅ ꯑꯜꯂꯥꯍꯒꯤ ꯑꯔꯁꯇ ꯊꯦꯡꯅꯔꯤꯕ ꯃꯁꯖꯤꯗ ꯑꯃꯁꯨꯡ ꯎꯔꯤꯕ ꯃꯑꯣꯡ ꯃꯇꯧ ꯑꯗꯨ ꯃꯁꯤꯃꯛꯅꯤ, ꯃꯁꯤꯃꯛ ꯁꯥꯒꯗꯕꯅꯤ" ꯍꯥꯏꯅ ꯍꯨꯀꯨꯝ ꯇꯧꯔꯝꯃꯤ꯫ ꯑꯁꯨꯝꯅ ꯁꯥꯕ ꯍꯧꯅꯅꯕꯒꯤꯗꯃꯛꯇ ꯖꯥꯇ꯭ꯔꯥ ꯍꯨꯟꯅꯅꯕ, ꯑꯩꯈꯣꯏꯒꯤ ꯌꯨꯝ ꯁꯥꯕꯗ ꯀꯔꯤꯒꯨꯝꯕ ꯃꯐꯝ, ꯀꯔꯤꯒꯨꯝꯕ ꯄꯣꯠ ꯑꯃ ꯁꯥꯕꯗ ꯖꯥꯇ꯭ꯔꯥ ꯍꯨꯟꯕ ꯍꯥꯏꯅ ꯂꯩꯔꯤꯕ ꯑꯗꯨ ꯃꯁꯖꯤꯗ ꯁꯥꯕꯒꯤꯗꯃꯛꯇ ꯇꯥꯃꯤꯔ ꯇꯧꯅꯅꯕ, ꯖꯥꯇ꯭ꯔꯥ ꯍꯨꯟꯅꯅꯕ, ꯕꯨꯅꯤꯌꯥꯗ ꯊꯝꯅꯅꯕꯒꯤꯗꯃꯛꯇ ꯑꯦꯂꯥꯟ ꯇꯧꯔꯝꯃꯤ, ꯃꯤꯌꯥꯝꯗ ꯁꯔꯇ ꯂꯒꯥꯏꯔꯝꯃꯤ, ꯃꯌꯥꯝ ꯄꯨꯝꯅꯃꯛ ꯀꯧꯁꯤꯜꯂꯒ ꯍꯨꯀꯨꯝ ꯇꯧꯔꯝꯃꯤ ꯀꯦ ꯅꯣꯡꯉꯥꯜꯂꯛꯄꯗꯒꯤ ꯅꯨꯃꯤꯠ ꯇꯥꯕ ꯐꯥꯎꯕꯒꯤ ꯃꯅꯨꯡꯗ ꯀꯅꯥꯒꯨꯝꯕꯅ ꯃꯁꯤꯒꯤ ꯖꯥꯇ꯭ꯔꯥ ꯑꯁꯤ ꯍꯨꯟꯅꯅꯕꯒꯤꯗꯃꯛꯇ ꯃꯄꯨꯟꯁꯤꯗ ꯅꯃꯥꯖ ꯃꯇꯝ ꯑꯃ ꯐꯥꯎꯕ ꯀꯖꯥ ꯑꯣꯏꯗꯕ, ꯃꯄꯨꯟꯁꯤꯗ ꯅꯃꯥꯖ ꯇꯍꯖꯨꯗ ꯑꯃ ꯐꯥꯎꯕ ꯊꯥꯗꯣꯛꯈꯤꯗꯕ, ꯑꯃꯗꯤ ꯃꯄꯨꯟꯁꯤꯗ ꯇꯛꯕꯤꯔꯨꯂꯥ ꯑꯃ ꯐꯥꯎꯕ ꯅꯥꯟꯊꯣꯛꯍꯟꯗꯕ, ꯑꯃꯗꯤ ꯑꯁꯔ ꯑꯃꯁꯨꯡ ꯏꯁꯥꯒꯤ ꯐꯔꯖ ꯃꯃꯥꯡꯒꯤ ꯁꯨꯟꯅꯠ ꯒꯩꯔ ꯃꯨꯑꯛꯀꯤꯗꯥ ꯐꯥꯎꯕ ꯊꯥꯗꯣꯛꯈꯤꯗꯕ ꯑꯗꯨꯒꯨꯝꯂꯕ ꯃꯤꯁꯛ ꯑꯗꯨꯅ ꯉꯁꯤꯒꯤ ꯖꯥꯇ꯭ꯔꯥ ꯍꯨꯟꯒꯗꯕꯅꯤ ꯍꯥꯏꯅ ꯑꯦꯂꯥꯟ ꯇꯧꯔꯝꯃꯤ꯫ ꯃꯤꯄꯨꯝ ꯈꯨꯗꯤꯡꯃꯛ ꯂꯣꯏꯅꯃꯛ ꯄꯨꯜꯂꯝꯃꯤ꯫ ꯃꯌꯥꯝ ꯄꯨꯝꯅꯃꯛꯅ ꯑꯌꯨꯛꯇꯒꯤ ꯅꯨꯃꯤꯠ ꯇꯥꯕ ꯐꯥꯎꯕ ꯀꯅꯥꯒꯨꯝꯕ ꯑꯃ ꯐꯥꯎꯕ ꯊꯣꯛꯂꯛꯈꯤꯗꯦ꯫ ꯅꯨꯃꯤꯠ ꯇꯥꯔꯛꯂꯕ ꯃꯇꯝꯗ, ꯅꯨꯃꯤꯠ ꯆꯪꯂꯝꯗꯥꯏꯗ, ꯁꯥꯍ ꯖꯍꯥꯟ ꯅꯤꯡꯊꯧ ꯃꯁꯥꯃꯛꯅ ꯃꯃꯥꯡꯗ ꯀꯥꯈꯠꯂꯒ ꯀꯔꯤ ꯖꯥꯇ꯭ꯔꯥ ꯍꯨꯟꯅꯅꯕ ꯍꯣꯠꯅꯔꯝꯃꯤ꯫ ꯃꯍꯥꯛꯅ ꯖꯥꯇ꯭ꯔꯥ ꯍꯨꯟꯅꯅꯕ ꯍꯣꯠꯅꯔꯤꯉꯩ ꯃꯇꯝꯗ, ꯎꯂꯃꯥꯁꯤꯡ ꯑꯗꯨꯅ ꯍꯥꯏꯔꯝꯃꯤ, ꯅꯍꯥꯛꯅ ꯁꯔꯇ ꯊꯝꯈꯤꯕꯗꯤ ꯑꯗꯨꯒꯨꯝꯂꯕ ꯃꯤꯁꯛ ꯑꯗꯨꯅ ꯖꯥꯇ꯭ꯔꯥ ꯍꯨꯟꯒꯗꯕꯅꯤ ꯍꯥꯏꯅ ꯁꯔꯇ ꯊꯝꯈꯤꯕꯅꯤ, ꯍꯧꯖꯤꯛ ꯀꯔꯝ ꯇꯧꯒꯅꯤ ꯍꯥꯏꯅ꯫ ꯃꯍꯥꯛꯅ ꯀꯞꯄꯒ ꯍꯥꯏꯔꯝꯃꯤ, ꯁꯨꯕꯍꯥꯅꯜꯂꯥꯍ, ꯑꯩ ꯏꯁꯥꯃꯛ ꯇꯍꯖꯨꯗ ꯅꯃꯥꯖ ꯑꯃ ꯐꯥꯎꯕ ꯀꯖꯥ ꯑꯣꯏꯗ꯭ꯔꯤ꯫ ꯁꯥꯍꯖꯍꯥꯟ ꯅꯤꯡꯊꯧ ꯑꯗꯨꯅ ꯍꯥꯏꯔꯝꯃꯤ, ꯀꯔꯤ? ꯑꯩ ꯏꯁꯥꯃꯛ ꯇꯍꯖꯨꯗ ꯅꯃꯥꯖ ꯑꯃ ꯐꯥꯎꯕ ꯀꯖꯥ ꯑꯣꯏꯗ꯭ꯔꯤ, ꯑꯃꯗꯤ ꯑꯩ ꯏꯁꯥꯃꯛ ꯉꯁꯤ ꯐꯥꯎꯕ ꯇꯛꯕꯤꯔꯨꯜꯂꯥ ꯑꯃ ꯐꯥꯎꯕ ꯅꯥꯟꯊꯣꯛꯇ꯭ꯔꯤ, ꯑꯃꯗꯤ ꯁꯨꯟꯅꯠ ꯑꯁꯔꯒꯤ ꯑꯃꯗꯤ ꯏꯁꯥꯒꯤ ꯁꯨꯟꯅꯠ ꯑꯃ ꯐꯥꯎꯕ ꯉꯁꯤ ꯐꯥꯎꯕ ꯑꯩ ꯊꯥꯗꯣꯛꯇ꯭ꯔꯤ ꯍꯥꯏꯅ ꯍꯥꯏꯔꯝꯃꯤ꯫ ꯃꯦꯔꯦ ꯃꯨꯍꯇꯔꯝ, ꯑꯁꯨꯛ ꯆꯥꯎꯔꯕ ꯅꯤꯡꯊꯧ ꯑꯃꯅ ꯐꯥꯎꯕ ꯀꯖꯥ ꯑꯣꯏꯈꯤꯗꯕ, ꯑꯗꯨꯇ ꯅꯠꯇꯅ ꯇꯛꯕꯤꯔꯨꯜꯂꯥ ꯐꯥꯎꯕ ꯅꯥꯟꯊꯣꯛꯈꯤꯗꯕ, ꯑꯍꯤꯡꯒꯤ ꯇꯍꯖꯨꯗ ꯐꯥꯎꯕ ꯃꯄꯨꯟꯁꯤꯗ ꯊꯥꯗꯣꯛꯈꯤꯗꯕ, ꯑꯁꯔ ꯑꯃꯁꯨꯡ ꯏꯁꯥꯒꯤ ꯁꯨꯟꯅꯠ ꯒꯩꯔ ꯃꯨꯑꯛꯀꯗꯥ ꯐꯥꯎꯕ ꯊꯥꯗꯣꯛꯈꯤꯗꯕ ꯅꯤꯡꯊꯧꯅꯤ꯫ ꯃꯦꯔꯦ ꯃꯨꯍꯇꯔꯝ, ꯃꯍꯥꯛꯅ ꯀꯩꯗꯧꯔꯝꯃꯤ? ꯖꯥꯇ꯭ꯔꯥ ꯍꯨꯜꯂꯝꯃꯤ, ꯕꯨꯅꯤꯌꯥꯗ ꯊꯝꯃꯝꯃꯤ꯫ ꯑꯁꯨꯝꯅ ꯖꯥꯇ꯭ꯔꯥ ꯍꯨꯟꯈ꯭ꯔꯦ, ꯃꯁꯖꯤꯗ ꯁꯥꯈ꯭ꯔꯦ꯫ ꯀꯔꯝꯕ ꯃꯁꯖꯤꯗꯀꯤ ꯋꯥꯔꯤꯅꯣ ꯁꯥꯔꯤꯕ ꯑꯁꯦ? ꯗꯦꯍꯂꯤꯒꯤ ꯖꯥꯃꯥ ꯃꯁꯖꯤꯗꯀꯤ ꯋꯥꯔꯤꯅꯤ꯫ ꯍꯥꯏꯔꯤꯕ ꯗꯦꯍꯂꯤꯒꯤ ꯖꯥꯃꯥ ꯃꯁꯖꯤꯗ ꯑꯁꯦ ꯁꯥꯍ ꯖꯍꯥꯟꯅ ꯁꯥꯈꯤꯕꯅꯤ꯫ ꯃꯁꯤ ꯀꯔꯝ ꯀꯥꯟꯒꯤ ꯋꯥꯀꯤꯌꯥꯅꯣ? ꯍꯨꯖꯨꯔ ꯁꯜꯂꯜꯂꯥꯍꯨ ꯑꯂꯩꯍꯤ ꯋꯁꯜꯂꯝ ꯂꯩꯈꯤꯗꯕ ꯆꯍꯤ 1200ꯒꯤ ꯃꯇꯨꯡꯒꯤ ꯋꯥꯔꯤꯅꯤ꯫ ꯂꯒꯚꯒ ꯉꯁꯤꯗꯒꯤ ꯆꯍꯤ 200 ꯈꯔ ꯍꯦꯜꯂꯕꯒꯤ ꯋꯥꯔꯤꯅꯤ꯫ ꯍꯥꯏꯔꯤꯕ ꯋꯥꯔꯤ ꯑꯁꯤ ꯉꯁꯤꯗꯒꯤ ꯆꯍꯤ 200 ꯍꯦꯜꯂꯕ ꯋꯥꯔꯤꯅꯤ꯫ ꯃꯦꯔꯦ ꯃꯨꯍꯇꯔꯝ, ꯍꯥꯏꯔꯤꯕ ꯗꯦꯍꯂꯤꯗ ꯑꯗꯨꯛꯀꯤ ꯃꯇꯤꯛ ꯃꯇꯤꯛ ꯃꯒꯨꯟ ꯂꯩꯕ ꯌꯥꯝꯅ ꯐꯖꯕ ꯑꯜꯂꯥꯍꯒꯤ ꯑꯔꯁꯇ ꯁꯥꯍ ꯖꯍꯥꯟ ꯅꯤꯡꯊꯧꯅ ꯎꯔꯤꯕ ꯃꯁꯖꯤꯗ ꯑꯗꯨꯃꯛ ꯁꯥꯔꯒ ꯉꯁꯤ ꯊꯝꯂꯝꯂꯕꯅꯤ, ꯉꯁꯤꯁꯨ ꯂꯩꯔꯤꯕꯅꯤ꯫ ꯑꯗꯣ ꯑꯁꯨꯝꯅ ꯃꯍꯥꯛꯅ ꯃꯁꯖꯤꯗ ꯁꯥꯈ꯭ꯔꯦ, ꯃꯁꯖꯤꯗ ꯁꯥꯕ ꯂꯣꯏꯈ꯭ꯔꯦ꯫ ꯃꯁꯖꯤꯗ ꯁꯥꯕ ꯂꯣꯏꯔꯛꯂꯕ ꯃꯇꯨꯡꯗ ꯃꯍꯥꯛꯅ ꯃꯁꯖꯤꯗ ꯑꯁꯤ ꯁꯥꯕ ꯂꯣꯏꯔꯕꯅꯤꯅ ꯍꯧꯖꯤꯛ ꯃꯁꯖꯤꯗ ꯁꯪꯒꯥꯅꯅꯕ ꯑꯃꯨꯛꯀ ꯃꯍꯥꯛꯅ ꯁꯔꯇ ꯊꯝꯃꯦ, ꯑꯦꯂꯥꯟ ꯇꯧꯔꯦ ꯀꯤ ꯃꯁꯖꯤꯗ ꯁꯥꯕ ꯂꯣꯏꯔꯦ꯫ ꯃꯍꯥꯛꯅ ꯁꯣ ꯂꯣꯟꯖꯜꯂꯦ, ꯍꯥꯎꯁ, ꯑꯩꯈꯣꯏꯒꯤ ꯋꯨꯖꯨ ꯇꯧꯐꯝ ꯑꯁꯤꯁꯨ ꯏꯁꯤꯡ ꯍꯥꯞꯆꯜꯂꯦ꯫ ꯑꯗꯨꯗꯨꯒ ꯃꯍꯥꯛꯅ ꯀꯩꯗꯧꯔꯦ? ꯃꯄꯥꯟꯗ ꯃꯨꯁꯜꯂꯥ ꯊꯥꯔꯒ ꯅꯃꯥꯖ ꯔꯀꯥꯠ ꯑꯅꯤ ꯁꯣꯜꯂꯦ꯫ ꯑꯗꯨꯒ ꯀꯥꯕꯥꯒꯤ ꯃꯥꯏꯀꯩꯗ ꯑꯣꯜꯂꯒ ꯀꯩꯗꯧꯔꯦ? ꯌꯥ ꯔꯁꯨꯂꯜꯂꯥꯍ, ꯍꯧꯖꯤꯛ ꯃꯁꯖꯤꯗ ꯁꯥꯕꯒꯤ ꯍꯨꯀꯨꯝ ꯑꯩꯅ ꯄꯥꯡꯊꯣꯛꯈ꯭ꯔꯦ, ꯃꯁꯖꯤꯗ ꯁꯥꯈ꯭ꯔꯦ꯫ ꯍꯧꯖꯤꯛ ꯃꯁꯖꯤꯗ ꯁꯪꯒꯥꯅꯅꯕꯒꯤꯗꯃꯛꯇ ꯅꯍꯥꯛ ꯅꯁꯥꯃꯛ ꯂꯥꯛꯑꯒ ꯃꯁꯖꯤꯗ ꯁꯪꯒꯥꯔꯒꯗꯕꯅꯤ ꯍꯥꯏꯅ ꯁꯥꯍ ꯖꯍꯥꯟꯅ ꯑꯜꯂꯥꯍꯒꯤ ꯔꯁꯨꯜꯒꯤ ꯃꯥꯏꯀꯩꯗ ꯑꯣꯜꯂꯒ ꯍꯥꯏꯔꯝꯃꯤ꯫ ꯑꯜꯂꯥꯍꯒꯤ ꯔꯁꯨꯜ ꯍꯧꯖꯤꯛ ꯐꯥꯎꯕ ꯍꯤꯡꯗꯨꯅ ꯂꯩꯔꯤ ꯍꯥꯏꯕꯁꯤꯒꯤ ꯀꯔꯤ ꯃꯤꯁꯥꯜꯅꯤ ꯄꯤꯒꯗꯧꯔꯤꯕ ꯑꯁꯤ꯫ ꯑꯜꯂꯥꯍꯒꯤ ꯔꯁꯨꯜ ꯍꯧꯖꯤꯛ ꯍꯤꯡꯗꯨꯅ ꯂꯩꯔꯤ, ꯍꯤꯡꯗꯨꯅ ꯂꯩꯈꯤꯒꯅꯤ ꯀꯌꯥꯃꯠ ꯐꯥꯎꯕ, ꯑꯃꯁꯨꯡ ꯃꯍꯥꯛ ꯑꯩꯈꯣꯏꯅ ꯇꯧꯔꯤꯕ, ꯑꯩꯈꯣꯏꯅ ꯊꯥꯔꯤꯕ, ꯑꯩꯈꯣꯏꯅ ꯀꯩꯗꯧꯔꯤꯕ ꯈꯨꯗꯤꯡꯃꯛ ꯃꯍꯥꯛ ꯂꯣꯏꯅ ꯈꯪꯉꯤ ꯑꯃꯁꯨꯡ ꯎꯔꯤ ꯇꯥꯔꯤ꯫ ꯃꯔꯝ ꯑꯗꯨꯅ ꯑꯜꯂꯥꯍꯒꯤ ꯔꯁꯨꯜꯗ ꯃꯍꯥꯛꯅ ꯁꯤꯟꯅꯔꯝꯃꯤ, "ꯃꯁꯖꯤꯗ ꯁꯥꯕ ꯑꯩꯒꯤ ꯏꯊꯧꯅꯤ, ꯃꯁꯖꯤꯗ ꯁꯥꯕ ꯑꯩꯒꯤ ꯏꯊꯧ ꯄꯥꯡꯊꯣꯛꯈ꯭ꯔꯦ, ꯑꯃꯗꯤ ꯃꯁꯖꯤꯗ ꯑꯁꯤꯕꯨ ꯀꯥꯌꯝ ꯇꯧꯕ, ꯃꯁꯖꯤꯗ ꯑꯁꯤꯕꯨ ꯀꯩꯗꯧꯕ, ꯕꯨꯅꯤꯌꯥꯗ, ꯃꯁꯖꯤꯗ ꯑꯁꯤꯕꯨ ꯀꯩꯗꯧꯕ, ꯁꯪꯒꯥꯕ ꯑꯃꯁꯨꯡ ꯃꯁꯖꯤꯗ ꯑꯁꯤꯕꯨ ꯀꯥꯌꯝ ꯇꯧꯕ, ꯑꯖꯥꯗ ꯇꯧꯕ ꯍꯥꯏꯕꯁꯤ, ꯌꯥ ꯔꯁꯨꯂꯜꯂꯥꯍ, ꯅꯍꯥꯛꯅ ꯖꯤꯝꯃꯥ ꯂꯧꯕꯤꯌꯨ" ꯍꯥꯏꯅ ꯍꯥꯏꯔꯝꯃꯤ꯫ ꯅꯍꯥꯛ ꯅꯁꯥꯃꯛ ꯂꯥꯛꯑꯒ ꯃꯁꯖꯤꯗ ꯑꯁꯤꯕꯨ ꯁꯪꯒꯥꯒꯗꯕꯅꯤ ꯍꯥꯏꯅ ꯑꯗꯨꯝ ꯑꯁꯨꯝꯅ ꯑꯜꯂꯥꯍꯒꯤ ꯔꯁꯨꯜꯒꯤ ꯃꯥꯏꯀꯩꯗ ꯑꯣꯜꯂꯒ ꯍꯥꯏꯔꯝꯃꯤ꯫ ꯅꯣꯡꯃ ꯃꯍꯥꯛꯅ ꯑꯦꯂꯥꯟ ꯇꯧꯔꯝꯃꯤ, ꯀꯦ ꯃꯁꯖꯤꯗ ꯑꯁꯤ ꯁꯪꯒꯥꯒꯗꯕꯅꯤ, ꯂꯥꯛꯑꯣ ꯍꯥꯏꯅ꯫ ꯀꯔꯝ ꯀꯥꯟꯗ? ꯖꯨꯃꯥꯒꯤ ꯅꯨꯃꯤꯠꯇ ꯍꯥꯏꯔꯝꯃꯤ꯫ ꯃꯍꯥꯛꯅ ꯖꯨꯃꯥꯒꯤ ꯑꯍꯤꯡꯗ ꯃꯪ ꯑꯃ ꯃꯪꯉꯝꯃꯤ꯫ ꯍꯥꯏꯔꯤꯕ ꯃꯪ ꯑꯗꯨꯗ ꯑꯜꯂꯥꯍꯒꯤ ꯔꯁꯨꯜ ꯂꯥꯛꯏ꯫ ꯑꯜꯂꯥꯍꯒꯤ ꯔꯁꯨꯜ ꯂꯥꯛꯑꯒ ꯍꯥꯎꯁꯀꯤ ꯀꯥꯆꯤꯟ ꯑꯃꯗ ꯀꯩꯗꯧꯔꯝꯃꯤ? ꯋꯨꯖꯨ ꯇꯧꯔꯒ ꯃꯁꯖꯤꯗꯇ ꯅꯃꯥꯖ ꯔꯀꯥꯠ ꯑꯅꯤ ꯁꯣꯜꯂꯝꯃꯤ꯫ ꯃꯍꯥꯛꯅ ꯃꯪ ꯑꯗꯨ ꯃꯪ ꯐꯥꯎꯅꯔꯛꯄꯗ, ꯃꯍꯥꯛꯅ ꯅꯣꯡꯉꯥꯜꯂꯛꯄꯗ ꯑꯁꯨꯝꯅ ꯃꯤꯌꯥꯝ ꯄꯨꯝꯅꯃꯛꯇ ꯑꯦꯂꯥꯟ ꯇꯧꯔꯝꯃꯤ ꯀꯦ ꯉꯁꯤꯗꯒꯤ ꯖꯨꯃꯥ ꯅꯃꯥꯖ ꯃꯁꯖꯤꯗꯇ ꯁꯣꯟꯕ ꯍꯧꯔꯗꯕꯅꯤ ꯍꯥꯏꯅ ꯃꯁꯖꯤꯗꯇ ꯑꯦꯂꯥꯟ ꯇꯧꯔꯝꯃꯤ, ꯂꯥꯎꯔꯝꯃꯤ꯫ ꯃꯤꯌꯥꯝ ꯈꯨꯗꯤꯡꯃꯛꯅ ꯍꯥꯏꯔꯝꯃꯤ, "ꯅꯍꯥꯛꯅ ꯁꯔꯇ ꯊꯝꯈꯤꯕꯗꯤ ꯑꯜꯂꯥꯍꯒꯤ ꯔꯁꯨꯜ ꯃꯁꯥꯃꯛ ꯂꯥꯛꯑꯒ ꯃꯁꯖꯤꯗ ꯁꯪꯒꯥꯒꯗꯕꯅꯤ ꯍꯥꯏꯅ ꯍꯥꯏꯈꯤꯕꯅꯤ, ꯑꯗꯨꯕꯨ ꯑꯜꯂꯥꯍꯒꯤ ꯔꯁꯨꯜ ꯂꯥꯛꯑꯝꯃꯕ꯭ꯔꯥ? ꯃꯁꯖꯤꯗ ꯀꯔꯝ ꯍꯥꯏꯅ ꯁꯪꯒꯥꯒꯅꯤ?" ꯍꯥꯏꯅ ꯍꯥꯏꯔꯝꯃꯤ꯫ ꯁꯥꯍ ꯖꯍꯥꯟ ꯅꯤꯡꯊꯧ ꯑꯗꯨꯅ ꯈꯨꯝꯃꯝꯃꯤ, "ꯕꯦꯁꯛ ꯑꯆꯨꯝꯕꯅꯤ, ꯑꯁꯦꯡꯕꯅꯤ, ꯑꯜꯂꯥꯍꯒꯤ ꯔꯁꯨꯜ ꯉꯁꯤꯒꯤ ꯑꯍꯤꯡꯗ ꯂꯥꯛꯑꯝꯃꯤ ꯑꯃꯁꯨꯡ ꯃꯍꯥꯛꯅ ꯂꯥꯛꯑꯝꯃꯤ ꯍꯥꯏꯕꯒꯤ ꯄ꯭ꯔꯨꯐ ꯄꯤꯌꯨ" ꯍꯥꯏꯅ ꯃꯇꯝ ꯑꯗꯨꯒꯤ ꯎꯂꯃꯥꯁꯤꯡꯅ ꯑꯃꯗꯤ ꯃꯤꯌꯥꯝ ꯄꯨꯝꯅꯃꯛꯅ ꯍꯥꯏꯔꯝꯃꯤ꯫ ꯑꯜꯂꯥꯍꯒꯤ ꯔꯁꯨꯜ ꯃꯪꯗ ꯂꯥꯛꯄ ꯍꯀꯤꯀꯤꯅꯤ, ꯑꯜꯂꯥꯍꯒꯤ ꯔꯁꯨꯜ ꯃꯪꯗ ꯎꯕ ꯍꯀꯤꯀꯤꯅꯤ, ꯑꯜꯂꯥꯍꯒꯤ ꯔꯁꯨꯜꯒꯤ ꯁꯀꯜ ꯁꯨꯔꯠ ꯃꯑꯣꯡ ꯃꯇꯧ ꯀꯅꯥꯒꯨꯝꯕ ꯁꯩꯇꯥꯟ ꯑꯃꯐꯥꯎꯕꯅ ꯁꯥꯕ ꯉꯝꯃꯣꯏ꯫ ꯖꯤꯁꯅꯦ ꯑꯜꯂꯥꯍꯒꯤ ꯔꯁꯨꯜ ꯃꯪꯗ ꯎꯔꯤꯕ ꯑꯗꯨ ꯑꯜꯂꯥꯍꯒꯤ ꯔꯁꯨꯜ ꯃꯁꯥꯃꯛ ꯎꯔꯕꯅꯤ꯫ ꯖꯤꯁꯅ ꯑꯜꯂꯥꯍꯒꯤ ꯔꯁꯨꯜꯒꯤ ꯃꯪꯗ ꯀꯅꯥꯒꯨꯝꯕ, ꯖꯤꯁꯅ ꯀꯅꯥꯒꯨꯝꯕꯒꯤ ꯃꯪꯗ ꯑꯜꯂꯥꯍꯒꯤ ꯔꯁꯨꯜꯅ ꯖꯣꯕ ꯈꯨꯗꯣꯜꯄꯣꯜ ꯄꯤꯔꯝꯕꯗꯣ ꯃꯪꯗꯇ ꯑꯣꯏꯔꯣꯏ, ꯇꯥꯏꯕꯪꯗꯁꯨ ꯃꯗꯨ ꯐꯥꯎꯅ ꯂꯩꯔꯝꯒꯅꯤ ꯍꯥꯏꯕꯒꯤ ꯍꯨꯀꯨꯝꯅꯤ꯫ ꯃꯔꯝ ꯑꯗꯨꯅ ꯑꯜꯂꯥꯍꯒꯤ ꯔꯁꯨꯜ ꯃꯪꯗ ꯂꯥꯛꯑꯒ ꯉꯁꯤꯒꯤ ꯑꯍꯤꯡ ꯂꯥꯛꯑꯝꯃꯒ ꯀꯩꯗꯧꯈ꯭ꯔꯦ? ꯋꯨꯖꯨ ꯇꯧꯈꯤ ꯑꯃꯁꯨꯡ ꯅꯃꯥꯖ ꯔꯀꯥꯠ ꯑꯅꯤ ꯁꯣꯜꯂꯒ ꯃꯁꯖꯤꯗ ꯁꯪꯒꯥꯔꯝꯃꯤ ꯍꯥꯏꯕꯒꯤ ꯅꯤꯁꯥꯅꯤ ꯄꯤꯌꯨ ꯍꯥꯏꯅ, ꯈꯨꯗꯝ ꯄꯥꯟꯗꯝ ꯄꯤꯌꯨ ꯍꯥꯏꯅ ꯍꯥꯏꯔꯛꯄ ꯃꯇꯝꯗ, ꯁꯥꯍ ꯖꯍꯥꯟꯅ ꯂꯥꯛꯑꯣ, ꯃꯁꯖꯤꯗꯀꯤ, ꯑꯩꯈꯣꯏꯒꯤ ꯍꯥꯎꯁꯀꯤ, ꯃꯁꯖꯤꯗꯀꯤ ꯃꯃꯥꯡꯗ ꯂꯩꯔꯤꯕ ꯍꯥꯎꯁ ꯑꯁꯤꯒꯤ, ꯁꯤꯒꯤ ꯀꯥꯆꯤꯟꯁꯤꯗ, ꯁꯤꯗ ꯀꯣꯏꯁꯤꯜꯂꯤꯕ ꯑꯁꯤ, ꯁꯤ ꯀꯅꯥꯒꯨꯝꯕ ꯑꯃ ꯐꯥꯎꯕ ꯉꯁꯤ ꯐꯥꯎꯕ ꯆꯪꯍꯟꯗꯕꯅꯤ꯫ ꯁꯤꯒꯤ ꯀꯥꯆꯤꯟꯁꯤꯗ ꯀꯣꯏꯁꯤꯜꯂꯤꯕ ꯑꯁꯤ ꯑꯜꯂꯥꯍꯒꯤ ꯔꯁꯨꯜ ꯃꯁꯥꯃꯛꯅ ꯀꯩꯗꯧꯔꯝꯕꯒꯤꯅꯣ? ꯋꯨꯖꯨ ꯇꯧꯔꯝꯕꯒꯤ, ꯐꯝꯃꯝꯕꯒꯤꯅꯤ꯫ ꯃꯔꯝ ꯑꯗꯨꯅ ꯀꯅꯥꯒꯨꯝꯕ ꯑꯃ ꯐꯥꯎꯕ ꯃꯁꯤꯗ ꯐꯝꯕ ꯆꯪꯕ ꯌꯥꯔꯣꯏ ꯍꯥꯏꯅ ꯀꯣꯏꯁꯤꯜꯂꯤꯕꯅꯤ, ꯃꯇꯦꯛ ꯑꯃ ꯀꯣꯏꯁꯤꯜꯂꯤꯕ ꯑꯁꯤ꯫ ꯑꯁꯨꯃꯥꯏꯅ ꯋꯨꯖꯨ ꯇꯧꯈꯤꯕꯒꯤ, ꯍꯧꯖꯤꯛ ꯍꯧꯖꯤꯛ ꯉꯁꯤ ꯋꯨꯖꯨ ꯇꯧꯈꯤꯕꯒꯤ ꯏꯁꯤꯡ ꯐꯥꯎꯕ ꯆꯣꯠꯂꯒ ꯂꯦꯡꯉꯒ ꯂꯩꯔꯝꯃꯤ, ꯆꯦꯟꯊꯔꯒ ꯂꯩꯔꯝꯃꯤ ꯍꯥꯏꯕꯒꯤ ꯄ꯭ꯔꯨꯐ ꯄ꯭ꯔꯃꯥꯟ ꯄꯤꯔꯕ ꯑꯃꯁꯨꯡ ꯎꯍꯜꯂꯕ ꯃꯇꯨꯡꯗ ꯃꯁꯖꯤꯗ ꯁꯪꯒꯥꯈꯤ꯫ ꯑꯁꯨꯝꯅ ꯃꯁꯖꯤꯗ ꯁꯪꯒꯥꯔꯕꯒꯤ ꯃꯇꯨꯡꯗ, ꯃꯁꯖꯤꯗꯇ ꯅꯃꯥꯖ ꯀꯥꯌꯝ ꯇꯧꯔꯕꯒꯤ ꯃꯇꯨꯡꯗ ꯃꯍꯥꯛꯅ ꯍꯥꯏꯔꯝꯃꯤ, "ꯑꯩꯅ ꯁꯥꯔꯤꯕ ꯃꯁꯖꯤꯗ ꯑꯁꯦ ꯑꯜꯂꯥꯍꯅ ꯀꯕꯨꯜ ꯇꯧꯕꯤꯔꯦ, ꯑꯜꯂꯥꯍꯅ ꯌꯥꯕꯤꯔꯦ, ꯑꯜꯂꯥꯍꯅ ꯑꯩꯒꯤ ꯁꯥꯔꯤꯕ, ꯑꯩꯅ ꯍꯣꯠꯅꯖꯔꯤꯕ ꯑꯁꯦ ꯑꯜꯂꯥꯍꯅ ꯌꯥꯕꯤꯔꯦ, ꯀꯕꯨꯜ ꯇꯧꯕꯤꯔꯦ" ꯍꯥꯏꯕꯒꯤ ꯄ꯭ꯔꯨꯐ ꯑꯃꯗꯤ ꯄ꯭ꯔꯃꯥꯟ ꯑꯃꯗꯤ ꯃꯁꯤꯒꯤ ꯃꯤꯁꯥꯜ ꯑꯩꯉꯣꯟꯗ ꯄꯤꯈꯤꯗꯅ ꯃꯍꯥꯛꯅ ꯑꯦꯂꯥꯟ ꯇꯧꯔꯝꯃꯤ꯫ ꯁꯥꯔꯦ ꯎꯂꯃꯥ, ꯁꯥꯔꯦ ꯃꯨꯐꯇꯤ, ꯁꯥꯔꯦ ꯀꯔꯤ ꯋꯥꯂꯤ ꯄꯨꯝꯅꯃꯛꯇ ꯑꯦꯂꯥꯟ ꯇꯧꯔꯝꯃꯤ꯫ ꯃꯦꯔꯦ ꯃꯨꯍꯇꯔꯝ, ꯃꯇꯝ ꯑꯗꯨꯗ ꯂꯩꯕ ꯋꯥꯂꯤꯁꯨ ꯋꯥꯂꯤꯅꯤꯗꯣ, ꯆꯥꯎꯔ ꯆꯥꯎꯔꯕ ꯋꯥꯂꯤ ꯀꯌꯥ ꯂꯩꯔꯝꯂꯤꯕꯅꯤ꯫ ꯃꯤꯄꯨꯝ ꯈꯨꯗꯤꯡꯃꯛ ꯑꯋꯥꯕ ꯆꯥꯅꯔꯦ, ꯃꯤꯄꯨꯝ ꯈꯨꯗꯤꯡꯃꯛ ꯋꯥꯅꯔꯦ, ꯃꯤꯄꯨꯝ ꯈꯨꯗꯤꯡꯃꯛ, ꯎꯂꯃꯥ ꯈꯨꯗꯤꯡꯃꯛ, ꯃꯨꯐꯇꯤ ꯈꯨꯗꯤꯡꯃꯛ, ꯋꯥꯂꯤ ꯈꯨꯗꯤꯡꯃꯛ ꯋꯥꯅꯔꯦ꯫ UPꯒꯤ ꯔꯥꯝꯄꯨꯔꯗ ꯂꯩꯕ ꯅꯛꯁꯕꯟꯗꯤ ꯃꯨꯖꯗꯤꯗꯤꯒꯤ ꯋꯥꯂꯤ ꯑꯃ, ꯍꯨꯖꯨꯔ ꯁꯥꯍ ꯍꯐꯤꯖꯍꯨꯜꯂꯥꯅ, ꯃꯍꯥꯛ ꯅꯛꯁꯕꯟꯗꯤ ꯃꯨꯖꯗꯤꯗꯤꯅꯤ꯫ ꯃꯍꯥꯛ ꯑꯜꯂꯥꯍꯒꯤ ꯃꯇꯝꯗꯨꯗ ꯑꯗꯨ ꯌꯥꯝꯅ ꯆꯥꯎꯕ ꯋꯥꯂꯤ ꯑꯃꯅꯤ꯫ ꯍꯥꯏꯔꯤꯕ ꯋꯥꯂꯤ ꯑꯗꯨꯅ ꯇꯥꯔꯦ ꯀꯦ ꯁꯥꯍ ꯖꯍꯥꯟ ꯅꯤꯡꯊꯧꯅ ꯃꯍꯥꯛꯅ ꯁꯥꯔꯤꯕ ꯃꯁꯖꯤꯗ, ꯗꯦꯍꯂꯤꯗ ꯁꯥꯔꯤꯕ ꯖꯥꯃꯥ ꯃꯁꯖꯤꯗ ꯑꯁꯤ ꯑꯩꯅ ꯁꯥꯔꯤꯕ ꯑꯁꯤ ꯑꯜꯂꯥꯍꯅ ꯀꯕꯨꯜ ꯇꯧꯕꯤꯔꯦ, ꯑꯜꯂꯥꯍꯅ ꯂꯧꯕꯤꯔꯦ, ꯑꯜꯂꯥꯍꯅ ꯌꯥꯕꯤꯔꯦ ꯍꯥꯏꯕꯒꯤ ꯉꯁꯤ ꯑꯩꯉꯣꯟꯗ ꯈꯨꯗꯝ ꯄꯥꯟꯗꯝ ꯄꯤꯒꯗꯕꯅꯤ ꯍꯥꯏꯅ ꯑꯦꯂꯥꯟ ꯇꯧꯈ꯭ꯔꯦ꯫ ꯋꯥꯂꯤ, ꯎꯂꯃꯥ, ꯑꯥꯝ ꯎꯝꯃꯤ ꯈꯨꯗꯤꯡꯃꯛ ꯂꯣꯏꯅꯃꯛ ꯑꯋꯥꯕ ꯆꯥꯅꯔꯦ꯫ ꯀꯔꯝꯅ ꯄꯤꯒꯅꯤ, ꯀꯔꯝꯅ ꯄ꯭ꯔꯨꯐ ꯄ꯭ꯔꯃꯥꯟ ꯄꯤꯒꯅꯤ ꯃꯍꯥꯛꯅ ꯁꯥꯔꯤꯕ ꯃꯁꯖꯤꯗ ꯑꯁꯤ ꯑꯜꯂꯥꯍꯅ ꯌꯥꯕꯤꯔꯦ ꯍꯥꯏꯕꯒꯤ? ꯉꯁꯥꯏꯒꯤ ꯌꯨ.ꯄꯤ.ꯗ ꯔꯥꯝꯄꯨꯔꯗ ꯂꯩꯕ ꯁꯥꯍ ꯍꯐꯤꯖꯍꯨꯜꯂꯥ ꯍꯥꯏꯔꯤꯕ ꯋꯥꯂꯤ ꯑꯁꯤꯅ, "ꯆꯠꯂꯣ, ꯁꯥꯍ ꯖꯍꯥꯟꯗ ꯍꯥꯏꯌꯨ, ꯃꯍꯥꯛꯅ ꯁꯥꯔꯤꯕ ꯃꯁꯖꯤꯗ ꯑꯗꯣ ꯑꯜꯂꯥꯍꯅ ꯀꯕꯨꯜ ꯇꯧꯔꯦ ꯑꯃꯁꯨꯡ ꯇꯧꯗꯦ ꯍꯥꯏꯕꯒꯤ ꯄ꯭ꯔꯨꯐ ꯑꯩ ꯄꯤꯕ ꯉꯝꯒꯅꯤ ꯍꯥꯏꯅ ꯍꯥꯏꯌꯨ" ꯍꯥꯏꯅ ꯍꯥꯏꯔꯝꯃꯤ꯫ ꯃꯇꯝ ꯑꯗꯨꯗ ꯁꯥꯍ ꯖꯍꯥꯟ ꯅꯤꯡꯊꯧꯅ ꯃꯍꯥꯛꯄꯨ ꯀꯧꯔꯝꯃꯤ꯫ ꯃꯍꯥꯛꯄꯨ ꯀꯧꯔꯒ ꯍꯥꯏꯔꯝꯃꯤ ꯀꯦ, "ꯑꯦ ꯁꯥꯍ ꯖꯍꯥꯟ, ꯅꯍꯥꯛꯅ ꯁꯥꯔꯤꯕ ꯃꯁꯖꯤꯗ ꯑꯁꯤ ꯑꯜꯂꯥꯍꯅ ꯌꯥꯕꯤꯔꯦ ꯍꯥꯏꯕꯒꯤ ꯄꯥꯎꯈꯨꯝ ꯄꯤꯌꯨꯔꯥ ꯑꯃꯁꯨꯡ ꯃꯗꯨꯒꯤ ꯀꯔꯤ ꯅꯃꯤꯠꯇ ꯎꯍꯜꯂꯨꯔꯥ ꯅꯠꯇ꯭ꯔꯒꯅ ꯋꯥꯍꯩ ꯑꯣꯏꯅ ꯍꯥꯏꯌꯨꯔꯥ?" ꯍꯥꯏꯅ ꯍꯥꯏꯔꯝꯃꯤ꯫ ꯁꯥꯍ ꯖꯍꯥꯟꯅ ꯍꯥꯏꯔꯝꯃꯤ, "ꯋꯥꯍꯩ ꯑꯣꯏꯅꯁꯨ ꯍꯥꯏꯕꯤꯌꯨ ꯑꯃꯁꯨꯡ ꯃꯤꯠꯇꯁꯨ ꯎꯍꯜꯂꯨ, ꯄ꯭ꯔꯨꯐ ꯑꯃꯗꯤ ꯄ꯭ꯔꯃꯥꯟ ꯑꯅꯤꯃꯛ ꯄꯤꯕꯤꯌꯨ" ꯍꯥꯏꯅ ꯍꯥꯏꯔꯝꯃꯤ꯫ ꯑꯁꯨꯝꯅ ꯋꯥꯂꯤ ꯑꯗꯨꯅ, ꯃꯦꯔꯦ ꯃꯨꯍꯇꯔꯝ, ꯅꯛꯁꯕꯟꯗꯤꯒꯤ ꯋꯥꯂꯤ, ꯑꯆꯧꯕ ꯋꯥꯂꯤꯅꯤ, ꯃꯇꯝ ꯑꯗꯨꯗ ꯂꯩꯈꯤꯕ ꯋꯥꯂꯤ, ꯑꯗꯨꯒꯨꯝꯂꯕ ꯅꯛꯁꯕꯟꯗꯤꯒꯤ ꯋꯥꯂꯤ ꯑꯗꯨꯅ ꯍꯥꯏꯔꯝꯃꯤ ꯀꯦ, "ꯑꯦ ꯁꯥꯍ ꯖꯍꯥꯟ, ꯅꯍꯥꯛ ꯋꯨꯖꯨ ꯇꯧꯊꯣꯛꯑꯣ꯫ ꯁꯥꯍ ꯖꯍꯥꯟ, ꯅꯍꯥꯛ ꯋꯨꯖꯨ ꯇꯧꯔꯒ ꯑꯩꯒꯤ ꯏꯅꯥꯛꯇ ꯂꯥꯛꯎ꯫" ꯃꯍꯥꯛꯅ ꯋꯨꯖꯨ ꯇꯧꯔꯝꯃꯤ꯫ ꯃꯍꯥꯛꯅ ꯋꯨꯖꯨ ꯇꯧꯔꯒ ꯉꯁꯥꯏꯒꯤ ꯋꯥꯂꯤ ꯑꯗꯨꯒꯤ ꯃꯅꯥꯛꯇ ꯂꯥꯛꯑꯝꯃꯤ꯫ ꯋꯥꯂꯤ ꯑꯗꯨꯅ ꯍꯥꯏꯔꯝꯃꯤ, "ꯑꯦ ꯁꯥꯍ ꯖꯍꯥꯟ, ꯅꯍꯥꯛ ꯍꯧꯖꯤꯛ ꯑꯩꯒꯤ ꯃꯤꯠꯇ ꯌꯦꯡꯉꯨ" ꯍꯥꯏꯅ꯫ ꯍꯥꯏꯔꯤꯕ ꯋꯥꯂꯤ ꯑꯗꯨꯅ, "ꯑꯦ ꯁꯥꯍ ꯖꯍꯥꯟ, ꯅꯍꯥꯛ ꯑꯩꯒꯤ ꯃꯤꯠꯇ ꯃꯨꯟꯅ ꯌꯦꯡꯉꯨ" ꯍꯥꯏꯅ ꯍꯥꯏꯔꯒ ꯌꯦꯡꯍꯜꯂꯒ ꯂꯩꯔꯤꯉꯩꯗ ꯁꯥꯍ ꯖꯍꯥꯟ ꯈꯨꯗꯛꯇ ꯀꯩꯗꯧꯔꯝꯃꯤ? ꯇꯨꯝꯅꯤꯡꯉꯝꯃꯤ꯫ ꯍꯥꯏꯔꯤꯕ ꯋꯥꯂꯤ ꯑꯗꯨꯒꯤ ꯃꯤꯠꯇ ꯌꯦꯡꯉꯤꯉꯩꯗ ꯁꯥꯍ ꯖꯍꯥꯟ ꯑꯗꯨ ꯇꯨꯝꯅꯤꯡꯂꯛꯑꯝꯃꯤ꯫ ꯃꯍꯥꯛꯅ ꯇꯨꯝꯅꯤꯡꯂꯛꯏꯉꯩꯗ ꯀꯩꯗꯧꯔꯛꯑꯝꯃꯤ? ꯃꯪ ꯑꯃ ꯃꯪꯉꯝꯃꯤ꯫ ꯍꯥꯏꯔꯤꯕ ꯃꯪ ꯑꯗꯨꯗ ꯀꯩꯗꯧꯔꯝꯃꯤ? ꯑꯜꯂꯥꯍꯒꯤ ꯔꯁꯨꯜ ꯎꯔꯝꯃꯤ꯫ ꯍꯥꯏꯔꯤꯕ ꯁꯥꯍ ꯖꯍꯥꯟꯅ ꯇꯨꯝꯊꯈ꯭ꯔꯤꯉꯩꯗ ꯃꯪ ꯑꯃ ꯃꯪꯉꯝꯃꯤ꯫ ꯍꯥꯏꯔꯤꯕ ꯃꯪ ꯑꯗꯨꯗ ꯑꯜꯂꯥꯍꯒꯤ ꯔꯁꯨꯜ ꯃꯁꯥꯃꯛ ꯂꯥꯛꯑꯒ ꯍꯥꯏꯔꯝꯃꯤ, ꯍꯥꯏꯔꯤꯕ ꯉꯁꯥꯏꯒꯤ ꯋꯥꯂꯤ ꯁꯥꯍ ꯍꯐꯤꯖꯍꯨꯜꯂꯥ ꯅꯛꯁꯕꯟꯗꯤ ꯃꯨꯖꯗꯤꯗꯤ ꯑꯗꯨꯗ, ꯎꯖꯨꯒꯤ ꯏꯁꯤꯡ ꯄꯨꯔꯛꯎ, ꯎꯖꯨ ꯇꯧꯒꯦ ꯍꯥꯏꯅ꯫ ꯁꯥꯍ ꯋꯂꯤꯎꯜꯂꯥ, ꯁꯥꯍ ꯍꯐꯤꯖꯍꯨꯜꯂꯥ ꯅꯛꯁꯕꯟꯗꯤ ꯃꯨꯖꯗꯤꯗꯤꯒꯤ ꯑꯗꯨꯒꯨꯝꯂꯕ ꯋꯂꯤ ꯑꯗꯨꯅ ꯃꯍꯥꯛꯅ ꯏꯁꯤꯡ ꯄꯨꯔꯛꯑꯒ ꯑꯜꯂꯥꯍꯒꯤ ꯔꯁꯨꯜꯗ ꯏꯁꯤꯡ ꯑꯗꯨ ꯄꯤꯔꯝꯃꯤ ꯑꯃꯁꯨꯡ ꯎꯖꯨ ꯇꯧꯔꯝꯃꯤ꯫ ꯀꯗꯥꯏꯗ? ꯁꯤꯒꯤ ꯀꯥꯆꯤꯟꯗ ꯈꯥꯖꯤꯜꯂꯒ ꯂꯩꯔꯤꯕ, ꯁꯤꯗ ꯈꯥꯖꯤꯜꯂꯒ ꯂꯩꯔꯤꯕ ꯃꯐꯝ ꯑꯁꯤꯗ ꯑꯜꯂꯥꯍꯒꯤ ꯔꯁꯨꯜ ꯐꯝꯃꯒ ꯎꯖꯨ ꯇꯧꯔꯝꯃꯤ꯫ ꯇꯣ ꯍꯧꯖꯤꯛꯁꯨ ꯈꯥꯔꯤꯁꯤꯅꯤ꯫ ꯇꯣ ꯁꯤ ꯀꯥꯆꯤꯟꯁꯤꯗ ꯎꯖꯨ ꯇꯧꯐꯝ ꯑꯁꯤꯗ ꯑꯗꯨꯝ ꯍꯥꯏꯅ ꯎꯖꯨ ꯇꯧꯔꯒ ꯅꯃꯥꯖ ꯔꯀꯥꯠ ꯑꯅꯤ ꯁꯣꯜꯂꯝꯃꯤ꯫ ꯍꯥꯏꯔꯤꯕ ꯅꯃꯥꯖ ꯔꯀꯥꯠ ꯑꯅꯤ ꯁꯣꯜꯂꯕ ꯃꯇꯨꯡꯗ ꯃꯍꯥꯛꯅ ꯃꯁꯖꯤꯗ ꯑꯗꯨ ꯑꯜꯂꯥꯍꯅ ꯀꯕꯨꯜ ꯇꯧꯕꯤꯔꯦ, ꯑꯜꯂꯥꯍꯒꯤ ꯔꯁꯨꯜꯅ ꯌꯥꯕꯤꯔꯦ ꯍꯥꯏꯕꯒꯤ ꯈꯨꯗꯝꯅꯤ, ꯄꯥꯟꯗꯝꯅꯤ꯫ ꯃꯍꯥꯛꯅ ꯃꯪ ꯑꯗꯨ ꯃꯪꯐꯥꯎꯅꯔꯛꯑꯦ꯫ ꯃꯍꯥꯛꯅ ꯃꯤꯀꯞ ꯊꯣꯛꯂꯛꯄ ꯃꯇꯨꯡꯗ ꯃꯍꯥꯛꯅ ꯀꯩꯗꯧꯔꯛꯑꯦ? ꯑꯩꯈꯣꯏꯒꯤ ꯋꯥꯂꯤ ꯑꯗꯨꯗ ꯃꯍꯥꯛꯅ ꯍꯥꯏꯔꯝꯃꯤ, ꯑꯜꯂꯥꯍꯅ ꯌꯥꯕꯤꯔꯦ ꯑꯃꯁꯨꯡ ꯀꯕꯨꯜ ꯇꯧꯕꯤꯔꯦ꯫ ꯍꯥꯏꯔꯤꯕ ꯃꯁꯖꯤꯗ ꯑꯁꯤ, ꯑꯩꯅ ꯁꯥꯔꯤꯕ ꯃꯁꯖꯤꯗ ꯑꯁꯤ ꯑꯜꯂꯥꯍꯅ ꯌꯥꯕꯤꯔꯦ ꯑꯃꯁꯨꯡ ꯑꯜꯂꯥꯍꯒꯤ ꯔꯁꯨꯜ ꯃꯁꯥꯃꯛ ꯂꯥꯛꯑꯒ ꯄ꯭ꯔꯨꯐ ꯑꯃꯗꯤ ꯄ꯭ꯔꯃꯥꯟ ꯄꯤꯕꯤꯔꯝꯃꯦ ꯍꯥꯏꯕꯒꯤ ꯈꯨꯗꯝ ꯄꯥꯟꯗꯝꯅꯤ꯫ ꯑꯃꯁꯨꯡ ꯑꯜꯂꯥꯍ, ꯑꯩꯅ ꯃꯪ ꯑꯃ ꯃꯪꯉꯝꯃꯤ꯫ ꯍꯥꯏꯔꯤꯕ ꯃꯪ ꯑꯗꯨꯗ ꯅꯍꯥꯛ ꯅꯁꯥꯃꯛꯇ ꯑꯜꯂꯥꯍꯒꯤ ꯔꯁꯨꯜꯅ ꯀꯩꯗꯧꯔꯝꯃꯤ? ꯎꯖꯨꯒꯤ ꯏꯁꯤꯡ ꯍꯥꯏꯔꯝꯃꯤ꯫ ꯎꯖꯨꯒꯤ ꯏꯁꯤꯡ ꯍꯥꯏꯔꯒ ꯅꯃꯥꯖ ꯁꯣꯟꯅꯅꯕ ꯍꯨꯀꯨꯝ ꯇꯧꯔꯝꯃꯤ꯫ ꯑꯜꯂꯥꯍꯒꯤ ꯔꯁꯨꯜ ꯎꯖꯨ ꯇꯧꯔꯒ ꯅꯃꯥꯖ ꯁꯣꯜꯂꯝꯃꯤ꯫ ꯑꯁꯨꯝꯅ ꯂꯥꯛꯑꯝꯃꯤ ꯍꯥꯏꯕꯒꯤ ꯃꯪ ꯑꯃ ꯂꯤꯔꯒ ꯑꯜꯂꯥꯍꯅ ꯑꯩꯒꯤ ꯃꯁꯖꯤꯗ ꯑꯁꯤ ꯀꯕꯨꯜ ꯇꯧꯕꯤꯔꯦ, ꯍꯥꯏꯕꯗꯤ ꯑꯩꯅ ꯁꯥꯔꯤꯕ ꯃꯁꯖꯤꯗ ꯑꯁꯤ, ꯑꯩꯅ ꯑꯜꯂꯥꯍꯒꯤ ꯑꯔꯁꯇ ꯎꯈꯤꯕ ꯃꯁꯖꯤꯗ ꯑꯗꯨ ꯑꯩꯅ ꯁꯥꯔꯤꯕ ꯑꯁꯤ ꯑꯜꯂꯥꯍꯅ ꯀꯕꯨꯜ ꯇꯧꯕꯤꯔꯦ, ꯌꯥꯕꯤꯔꯦ ꯍꯥꯏꯕꯒꯤ ꯄ꯭ꯔꯨꯐ ꯑꯃꯗꯤ ꯄ꯭ꯔꯃꯥꯟ ꯄꯤꯔꯝꯃꯤ꯫ ꯑꯁꯨꯝꯅ ꯃꯁꯖꯤꯗ ꯁꯥꯔꯒ ꯗꯦꯍꯂꯤ ꯖꯥꯃꯥ ꯃꯁꯖꯤꯗ, ꯆꯥꯟꯗꯅꯤ ꯆꯧꯛ ꯍꯥꯏꯅ ꯍꯧꯖꯤꯛ ꯐꯥꯎꯕ ꯃꯃꯤꯡ ꯂꯩꯔꯤꯕ ꯑꯃꯗꯤ ꯃꯤꯌꯥꯝ ꯀꯌꯥꯅ ꯂꯥꯛꯑꯒ ꯃꯁꯤꯗ ꯄꯣꯊꯥꯔꯤꯕ ꯅꯨꯄꯤ ꯀꯌꯥ, ꯅꯨꯄꯥ ꯀꯌꯥ ꯑꯃꯗꯤ ꯏꯃꯥꯟ ꯋꯥꯂꯥ, ꯏꯃꯥꯟ ꯋꯥꯂꯤ, ꯑꯁꯨꯝꯅ ꯃꯤꯄꯨꯝ ꯀꯌꯥ ꯂꯥꯛꯑꯒ ꯍꯥꯏꯔꯤꯕ ꯃꯁꯖꯤꯗ ꯑꯁꯤꯗ ꯅꯣꯡꯃꯒꯤ ꯏꯗꯀꯤ, ꯏꯗꯨꯜ ꯐꯤꯇꯔꯗ ꯃꯤ ꯂꯥꯈ 1 ꯅꯃꯥꯖ ꯁꯣꯜꯂꯤ꯫ ꯑꯃꯗꯤ ꯃꯁꯤꯗ ꯀꯔꯤ ꯏꯐꯇꯥꯔꯒꯤ ꯆꯥꯅ ꯊꯛꯅꯅꯕ ꯄꯣꯠꯁꯤ ꯀꯗꯥꯏ ꯀꯗꯥꯏꯗꯒꯤ ꯂꯥꯛꯏꯕꯅꯣ, ꯀꯗꯥꯏꯗꯒꯤ ꯄꯨꯁꯤꯜꯂꯛꯏꯕꯅꯣ, ꯀꯅꯥꯅ ꯄꯤꯔꯛꯏꯕꯅꯣ, ꯀꯅꯥꯅ ꯄꯨꯔꯛꯏꯕꯅꯣ ꯈꯪꯗꯦ꯫ ꯑꯗꯨꯛꯀꯤ ꯃꯇꯤꯛ ꯑꯋꯥꯠꯄ ꯂꯩꯇꯦ꯫ ꯍꯥꯏꯔꯤꯕ ꯃꯐꯝ ꯑꯁꯤ ꯑꯗꯨꯛꯀꯤ ꯃꯇꯤꯛ ꯃꯇꯤꯛ ꯃꯒꯨꯟ ꯂꯩꯕ, ꯑꯜꯂꯥꯍꯒꯤ ꯑꯔꯁꯇ ꯎꯍꯟꯈꯤꯕ ꯑꯗꯨꯒꯨꯝꯂꯕ ꯅꯛꯁꯥ, ꯁꯀꯜ ꯁꯨꯔꯠ ꯑꯃꯗꯤ ꯍꯥꯏꯔꯤꯕ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯃꯁꯥꯃꯛ ꯂꯥꯛꯑꯒ ꯃꯁꯤꯗ ꯕꯨꯅꯤꯌꯥꯗ ꯀꯩꯗꯧꯔꯝꯕ, ꯁꯪꯒꯥꯕꯤꯔꯝꯕ ꯑꯃꯁꯨꯡ ꯃꯗꯨꯒꯤ ꯀꯨꯕꯨꯂꯤꯌꯠꯀꯤ ꯅꯤꯁꯥꯅꯤ ꯄꯤꯔꯝꯕ, ꯀꯨꯕꯨꯂꯤꯌꯠꯀꯤ ꯍꯨꯀꯨꯝ ꯄꯤꯔꯝꯕ ꯑꯗꯨ ꯍꯥꯏꯔꯤꯕ ꯃꯁꯖꯤꯗ ꯑꯁꯤ ꯗꯦꯍꯂꯤꯗ ꯑꯗꯨꯛꯀꯤ ꯃꯇꯤꯛ ꯆꯥꯎꯅ ꯑꯃꯁꯨꯡ ꯃꯇꯤꯛ ꯃꯒꯨꯟ ꯂꯩꯅ ꯍꯧꯖꯤꯛꯁꯨ ꯂꯩꯔꯤ꯫ ꯑꯩꯈꯣꯏꯁꯨ, ꯑꯩꯈꯣꯏ ꯄꯨꯝꯅꯃꯛꯁꯨ ꯍꯥꯏꯔꯤꯕ ꯃꯁꯖꯤꯗ ꯑꯁꯤꯗ, ꯗꯦꯍꯂꯤ ꯆꯥꯟꯗꯅꯤ ꯆꯧꯛ, ꯗꯦꯍꯂꯤ ꯖꯃꯥ ꯃꯁꯖꯤꯗ ꯑꯁꯤꯗ ꯆꯠꯂꯒ ꯑꯃꯨꯛꯇꯪꯗꯤ ꯑꯜꯂꯥꯍꯒꯤ ꯔꯁꯨꯜꯅ ꯍꯥꯎꯁꯀꯤ ꯀꯥꯆꯤꯟ ꯑꯃꯗ ꯐꯝꯃꯒ ꯋꯨꯖꯨ ꯇꯧꯔꯝꯕ ꯑꯃꯁꯨꯡ ꯅꯃꯥꯖ ꯁꯣꯜꯂꯝꯕ ꯑꯗꯨꯒꯨꯝꯂꯕ ꯑꯜꯂꯥꯍꯒꯤ ꯔꯁꯨꯜ ꯂꯥꯛꯑꯝꯃꯦ꯫ ꯍꯥꯏꯔꯤꯕ ꯃꯐꯝ ꯑꯁꯤꯗ, ꯋꯨꯖꯨ ꯇꯧꯔꯝꯐꯝ ꯑꯁꯤꯗ, ꯍꯥꯏꯔꯤꯕ ꯑꯜꯂꯥꯍꯒꯤ ꯔꯁꯨꯜꯅ ꯁꯣꯜꯂꯝꯕ ꯅꯃꯥꯖ ꯔꯀꯥꯠ ꯑꯅꯤ ꯁꯣꯜꯂꯝꯕ ꯃꯁꯖꯤꯗ ꯑꯁꯤꯗ ꯑꯩꯈꯣꯏꯁꯨ ꯅꯣꯡꯃꯇꯪꯗꯤ, ꯑꯃꯨꯛꯇꯪꯗꯤ ꯆꯠꯂꯒ ꯑꯜꯂꯥꯍꯅ ꯄꯨꯕꯤꯔꯒ ꯑꯩꯈꯣꯏ ꯄꯨꯝꯅꯃꯛꯁꯨ ꯃꯐꯝ ꯑꯁꯤꯗ ꯌꯧꯕ ꯉꯝꯕꯒꯤ ꯑꯜꯂꯥꯍ ꯇꯕꯥꯔꯛ ꯋ ꯇꯥꯂꯥꯅ ꯄꯥꯡꯒꯜ ꯄꯤꯅꯕꯤꯕ ꯑꯣꯏꯁꯅꯨ꯫ وآخر دعوانا أن الحمد لله رب العالمين. ꯃꯁꯤꯅꯤ ꯗꯦꯍꯂꯤ ꯖꯃꯥ ꯃꯁꯖꯤꯗ, ꯆꯥꯟꯗꯅꯤ ꯆꯧꯛ꯫